ꯂꯥꯏꯁꯣꯟ ꯏꯁꯩ 122꯫ ꯌꯦꯔꯨꯁꯥꯂꯦꯝꯕꯨ ꯊꯥꯒꯠꯇꯨꯅ ꯏꯕ꯫ ꯂꯥꯏꯅꯤꯡꯊꯧꯒꯤ ꯅꯤꯡꯅꯁꯪꯗ ꯆꯠꯁꯤ ꯍꯥꯏꯅ ꯃꯈꯣꯏꯅ ꯍꯥꯏꯔꯛꯄ ꯃꯇꯝꯗ ꯑꯩꯍꯥꯛ ꯀꯌꯥꯗ ꯅꯨꯡꯉꯥꯏꯕ! ꯍꯧꯖꯤꯛꯇꯤ ꯄꯔꯦꯡ ꯂꯦꯡꯗꯨꯅ ꯑꯃꯠꯇ ꯑꯣꯏꯅ ꯃꯐꯝꯁꯤꯗ ꯂꯩꯔꯦ, ꯌꯦꯔꯨꯁꯥꯂꯦꯝꯒꯤ ꯊꯣꯡꯒꯥꯜ ꯃꯅꯨꯡꯗ ꯂꯩꯔꯦ ꯂꯦꯞꯇꯨꯅ꯫ ꯌꯦꯔꯨꯁꯥꯂꯦꯝ ꯐꯖꯅ ꯂꯩꯇꯦꯡꯂꯕ ꯁꯍꯔ ꯑꯃꯅꯤ꯫ ꯃꯐꯝꯁꯤꯗ ꯏꯁꯔꯥꯌꯦꯜꯒꯤ ꯖꯥꯠꯁꯤꯡꯅ ꯏꯕꯨꯡꯉꯣꯒꯤ ꯌꯥꯊꯪ ꯃꯇꯨꯡ ꯏꯟꯅ ꯂꯥꯏꯅꯤꯡꯊꯧꯕꯨ ꯊꯥꯒꯠꯅꯅꯕ ꯂꯥꯛꯂꯤ꯫ ꯃꯐꯝꯁꯤꯗ ꯏꯁꯔꯥꯌꯦꯜꯒꯤ ꯅꯤꯡꯊꯧꯁꯤꯡꯅ ꯃꯤꯁꯤꯡꯒꯤ ꯃꯊꯛꯇ ꯋꯥꯌꯦꯟꯅꯕ ꯐꯝꯂꯝꯃꯤ꯫ ꯌꯦꯔꯨꯁꯥꯂꯦꯝ ꯃꯔꯥ ꯆꯦꯠꯅ ꯄꯥꯟꯅꯅꯕ ꯍꯥꯏꯖꯁꯤ꯫ ꯌꯦꯔꯨꯁꯥꯂꯦꯝ, ꯅꯍꯥꯛꯄꯨ ꯅꯨꯡꯁꯤꯕ ꯈꯨꯗꯤꯡ ꯆꯥꯎꯈꯠꯄ ꯑꯣꯏꯁꯅꯨ꯫ ꯅꯍꯥꯛꯀꯤ ꯄꯟ ꯃꯅꯨꯡꯗ ꯏꯪꯊꯕ ꯑꯃꯗꯤ ꯅꯍꯥꯛꯀꯤ ꯀꯣꯅꯨꯡꯗ ꯑꯁꯣꯏ ꯑꯉꯥꯝ ꯂꯩꯇꯕ ꯑꯣꯏꯁꯅꯨ꯫ ꯑꯩꯒꯤ ꯃꯔꯤ ꯃꯇꯥ ꯑꯃꯗꯤ ꯃꯔꯨꯞ ꯃꯄꯥꯡꯁꯤꯡꯒꯤꯗꯃꯛ ꯑꯩꯅ ꯌꯦꯔꯨꯁꯥꯂꯦꯝꯗ ꯍꯥꯏꯖꯔꯤ, ꯅꯈꯣꯏꯁꯨ ꯅꯨꯡꯉꯥꯏꯅ ꯂꯩꯕ ꯑꯣꯏꯁꯅꯨ꯫ ꯏꯄꯨꯔꯣꯏ, ꯂꯥꯏꯅꯤꯡꯊꯧꯒꯤ ꯅꯤꯡꯅꯁꯪ ꯌꯦꯡꯗꯨꯅ ꯅꯈꯣꯏ ꯅꯨꯡꯉꯥꯏ ꯌꯥꯏꯐꯅ ꯂꯩꯅꯅꯕ ꯈꯨꯔꯨꯝꯖꯔꯤ꯫